ꯍꯥꯏꯔꯗꯕ itu pam Susurwari Susurwari Baikunto Saman ꯆꯠꯄꯁꯦ ꯍꯥꯟꯅ ꯆꯠꯄꯗꯗꯤ ꯍꯥꯏꯗꯣꯏꯅꯦꯕ ꯑꯉꯥꯡꯒꯤ ꯀꯩꯅꯣ ꯆꯤꯌꯥꯔ ꯄꯨꯊꯣꯛꯅꯦ ꯐꯤꯗꯣꯡ ꯇꯣꯜꯂꯨꯅꯦꯅ ꯁꯨꯝ ꯇꯣꯏ ꯇꯣꯏ ꯆꯠꯁꯜꯂꯛꯑꯗꯤꯅꯦ ꯍꯥꯏꯗꯤ ꯃꯕꯨꯡ ꯑꯗꯨ ꯆꯤꯌꯥꯔ ꯂꯩꯕꯤ ꯂꯧꯊꯣꯛ ꯐꯝꯃꯨ ꯈꯔ ꯄꯨꯁꯜꯂꯒꯅ ꯍꯥꯏꯔꯔꯣꯏꯕ ꯃꯈꯩꯒ ꯂꯥꯛꯃꯤꯕꯅꯦ ꯆꯥꯛ ꯆꯥꯗꯔ ꯍꯜꯂꯒꯦ ꯍꯥꯏꯔꯅꯦ ꯆꯠ ꯅꯪ ꯍꯧꯖꯤꯛ ꯍꯧꯖꯤꯛ ꯅꯪꯒꯤ ꯐꯤꯕꯝꯁꯦ ꯀꯃꯥꯏꯅ ꯇꯧꯔꯤ ꯅꯪꯒꯤ ꯁꯨꯁꯨꯔꯕꯥꯔꯤ ꯆꯠꯄꯗ ꯑꯩꯁꯦ Chino ma'am chino leire ngasi lunch ki tharoi ko tharoi thong gaina tauri ko adu sidana alu ga palu kapi ga leire hasi punna phutle ba tharoi khuja me jeng sona su leiri mamai ma'am je lokthok pada ko as ngasi pura pung hujik se pung ani tare ba ko tharoi se kaino gaiba mama kari mama ya ki tawi ꯊꯔꯣꯏꯒꯤ ꯃꯥꯛꯁ ꯃꯥꯛꯁ ꯊꯔꯣꯏꯒꯤ ꯃꯃꯩ ꯊꯔꯣꯏꯒꯤ ꯃꯃꯩ ꯀꯛꯎꯔꯦ ꯊꯔꯣꯏꯒꯤ ꯃꯃꯩ ꯀꯛꯑꯕ ꯃꯇꯨꯡꯗ ꯑꯩꯈꯣꯏ ꯗꯥꯁꯦ ꯆꯥꯛ ꯊꯦꯡꯃꯟꯈꯤꯗꯅꯅꯦ ꯑꯩ ꯇꯧꯁꯦ ꯌꯦꯡꯕ ꯉꯝꯗꯅ ꯊꯣꯛꯂꯒ ꯆꯥꯎꯕꯤꯅꯦꯕ ꯄꯨꯡ ꯀꯌꯥꯅꯣ ꯄꯨꯡ ꯑꯩꯁꯨ ꯂꯣꯏꯗ꯭ꯔꯤꯗꯨꯁꯨ ꯄꯨꯡ ꯑꯅꯤ ꯇꯥꯔꯦ ꯃꯌꯥꯝꯁꯦ ꯊꯔꯣꯏꯁꯦ ꯈꯪꯉꯕ ꯀꯤꯂꯣ ꯑꯅꯤꯅꯦꯕꯀꯣ ꯀꯤꯂꯣ ꯑꯅꯤꯅꯦꯕ ꯊꯔꯣꯏꯁꯦ ꯑꯗꯨꯁꯨ ꯂꯩꯔꯤꯗꯨ ꯊꯔꯣꯏꯁꯦ ꯈꯔꯗꯤ ꯄꯤꯀꯣ ꯑꯗꯣ ꯑꯕꯨꯡꯉꯣꯅ ꯊꯔꯣꯏ ꯀꯤꯂꯣ ꯑꯃꯇꯪ ꯑꯣꯏꯗꯤ ꯊꯣꯡꯒꯅꯨ ꯀꯤꯂꯣ ꯑꯅꯤ ꯊꯣꯡꯉꯨ ꯍꯥꯏ ꯃꯥꯗꯤ ꯄꯦꯟꯖꯗꯕ ꯀꯤꯂꯣ ꯑꯃꯇꯪ ꯆꯥꯕꯁꯦ ꯑꯗꯨꯒꯤ ꯀꯤꯂꯣ ꯑꯅꯤ ꯊꯣꯡꯉꯨ ꯃꯥ ꯄꯦꯟꯗꯦ ꯍꯥꯏꯕꯒꯤꯀꯣ ꯑꯩꯅ ꯀꯤꯂꯣ ꯑꯅꯤꯁꯦ ꯂꯩꯁꯜꯂꯒ ꯀꯤꯂꯣ ꯑꯅꯤꯁꯦ ꯊꯣꯡꯊꯕꯅꯦ ꯊꯣꯡꯊꯒꯦ ꯇꯧꯕꯅꯦꯕ ꯐꯖꯅ ꯆꯥꯔꯒꯅ ꯐꯖꯅ ꯐꯥꯏꯗꯁꯤ ꯃꯌꯥꯝ ꯊꯔꯣꯏ ꯀꯤꯂꯣ ꯑꯅꯤꯁꯦ ꯊꯣꯡꯊꯒꯦꯅ ꯉꯁꯤꯁꯦ ꯑꯩꯅ ꯇꯧꯕꯁꯤꯗꯅꯦ ꯄꯨꯡꯁꯦ ꯑꯗꯨꯝ ꯍꯧꯈꯤ ꯇꯧꯗꯅꯅꯦ ꯄꯨꯡ ꯑꯅꯤ ꯆꯞ ꯆꯥꯅ ꯍꯧꯖꯤꯛ ꯄꯨꯡ ꯑꯅꯤ ꯇꯥꯔꯦ ꯑꯩꯈꯣꯏ ꯆꯥꯊꯣꯏꯕꯤ ꯁ꯭ꯀꯨꯜꯗꯒꯤ ꯑꯩꯈꯣꯏ ꯗꯥꯅ ꯂꯧꯔꯨꯔꯦꯕꯀꯣ ꯑꯗꯨ ꯐꯥꯎꯕꯗ ꯑꯩꯅ ꯊꯔꯣꯏ ꯃꯃꯥꯏ ꯂꯧꯊꯣꯛꯐꯝꯁꯤꯗꯒꯤ ꯂꯦꯡꯗꯕꯁꯤꯒ ꯑꯩꯈꯣꯏ ꯗꯥꯁꯦ ꯁꯥꯎꯅ ꯆꯪꯉꯦꯕꯀꯣ ꯆꯥꯛꯁꯨ ꯌꯥꯝ ꯊꯤꯅ ꯆꯥꯅꯕ꯭ꯔꯥ ꯍꯥꯏꯅ ꯑꯗꯨꯅꯦ ꯃꯌꯥꯝꯗꯨꯗꯨꯅ ꯍꯧꯖꯤꯛꯁꯦ ꯊꯔꯣꯏꯁꯦ ꯃꯃꯥꯏꯁꯦ ꯂꯧꯊꯣꯛꯄ ꯂꯣꯏꯔꯒ ꯉꯁꯤ ꯊꯔꯣꯏꯁꯦ ꯃꯨꯛꯕꯥꯡ ꯇꯧꯒꯦꯗꯤ ꯈꯟꯕꯅꯦ ꯑꯗꯣ ꯇꯧꯔꯛꯄ ꯌꯥꯏ ꯇꯧꯔꯛꯇꯕ ꯌꯥꯏ ꯑꯩꯒꯤ ꯉꯁꯥꯏ ꯋꯥ ꯊꯔꯣꯏ ꯃꯃꯩ ꯍꯥꯏꯁꯤꯅꯤ ꯊꯔꯣꯏꯒꯤ ꯃꯊꯨꯟꯁꯦ ꯑꯁꯤ ꯀꯛꯄꯗ ꯊꯔꯣꯏ ꯀꯤꯂꯣ ꯑꯅꯤ ꯀꯛꯂꯛꯄ ꯍꯥꯏꯗꯤ ꯐꯥꯒꯤꯗꯀꯣ ꯑꯗꯣ ꯊꯔꯣꯏꯒꯤ ꯃꯊꯨꯟ ꯍꯥꯏꯅꯣ ꯐꯖꯗꯤ ꯇꯥꯕꯗ ꯊꯔꯣꯏꯒꯤ ꯃꯅꯤꯡ ꯍꯥꯏꯌꯣ ꯃꯅꯤꯡ ꯊꯔꯣꯏꯒꯤ ꯃꯅꯤꯡꯁꯦ ꯀꯛꯄꯗ ꯃꯊꯨꯟ ꯍꯥꯏꯗ ꯐꯖꯕ꯭ꯔꯅꯦ ꯋꯥꯍꯩ ꯋꯥꯇꯥꯗ ꯐꯖꯕ ꯁꯤꯖꯤꯟꯅꯕꯅꯦ ꯁꯣꯁꯤꯌꯦꯜ ꯃꯤꯗꯤꯌꯥ 이름아 맞아는데 ꯍꯣꯏ ꯅꯠꯇꯦ ꯑꯩꯗꯤ ꯑꯗꯨꯝ ꯏꯆꯝ ꯆꯝꯅ ꯍꯥꯏꯖꯕꯅꯤꯗ ꯑꯩꯈꯣꯏ ꯌꯨꯝꯗ ꯑꯗꯨꯝ ꯂꯣꯟꯖꯕꯅꯤ ꯑꯩ ꯁꯦꯝ ꯁꯥꯕ ꯅꯠꯆꯗꯕꯗꯣ ꯑꯩꯒꯤꯁꯦ ꯃꯌꯥꯝ ꯑꯗꯨꯝ ꯈꯪꯕꯤꯅꯦꯕ ꯑꯩꯒꯤ ꯋꯥꯁꯦ ꯅꯨꯡꯁꯤꯕꯤꯅꯦꯕ ꯃꯌꯥꯝꯅ ꯑꯩꯁꯦ ꯍꯥꯏꯗꯤ ꯍꯥꯏꯒꯦ ꯍꯥꯏꯅ ꯍꯥꯏꯕ ꯅꯠꯇꯕ ꯑꯩꯒꯤ ꯂꯣꯟꯖꯕ ꯂꯣꯟꯗꯨꯅꯤ ꯑꯗꯨ ꯃꯌꯥꯝꯅ ꯊꯔꯣꯏꯒꯤ ꯃꯅꯤꯡꯁꯦ ꯀꯛꯄꯗ ꯃꯇꯝ ꯌꯥꯝꯅ ꯍꯧꯈ꯭ꯔꯦ ꯑꯗꯒꯤꯗꯤ ꯐꯨꯠꯂꯦ ꯈꯣꯠꯂꯦ ꯑꯗꯩ ꯑꯃꯨꯛ ꯃꯃꯥꯏꯁꯦ ꯂꯧꯊꯣꯛꯄꯗꯗꯤ ꯂꯣꯏꯔꯦ ꯃꯇꯝꯁꯦ ꯈꯨꯆꯪ ꯑꯃ ꯇꯧꯔꯦ ꯑꯗꯣ ꯑꯩꯅ ꯈꯟꯖꯕꯗ ꯄꯨꯡ 4ꯗꯒꯗꯤ ꯆꯥꯛ ꯆꯥꯕ ngasi ꯆꯥꯛꯁꯦ ꯄꯨꯡ 4ꯗ ꯆꯥꯒꯅꯤ ꯑꯩꯅ ꯑꯁꯥ ꯇꯧꯏ ꯑꯗꯣ ꯍꯧꯖꯤꯛꯁꯦ ꯑꯃꯨꯛ ꯉꯧꯔꯅꯤ ꯑꯃꯨꯛ ꯂꯥꯛꯑꯒ ꯑꯃꯨꯛ ꯍꯥꯏꯔꯁꯤ ꯆꯥꯛꯁꯦ ꯆꯥꯔꯔꯣꯏꯁꯦꯅ ꯑꯗꯣ ꯑꯩꯈꯣꯏ ꯅꯨꯡꯗꯥꯡꯒꯤ ꯆꯥꯛ ꯆꯥꯔꯔꯣꯏ ꯍꯥꯏꯗꯤ ꯄꯨꯟꯅ ꯅꯨꯡꯗꯥꯡꯒꯤꯁꯨ ꯕꯥꯔꯣꯒꯤꯁꯨ ꯄꯨꯟꯅ ꯄꯨꯡ 4ꯗ ꯑꯣꯏꯅ ꯆꯥꯔꯅꯦꯕꯀꯣ ꯄꯨꯡ 4ꯗ ꯆꯥꯛ ꯆꯥꯔꯒ ꯅꯨꯡꯗꯥꯡꯒꯤ ꯑꯃꯨꯛ ꯆꯥꯅꯤꯡꯈꯤꯗ꯭ꯔꯣꯀꯣ ꯑꯗꯨꯅꯦ ꯃꯌꯥꯝꯗꯣ ꯃꯨꯛꯕꯥꯡꯁꯦ ꯇꯧꯔꯛꯄ ꯌꯥꯏ ꯇꯧꯔꯛꯇꯕ ꯌꯥꯏ ꯑꯗꯣ ꯑꯩꯈꯣꯏꯗ ꯍꯧꯖꯤꯛ ꯃꯊꯥ ꯌꯥꯝ ꯀꯟꯅ ꯁꯥꯔꯤ ꯊꯔꯣꯏ ꯃꯅꯤꯡ ꯀꯟꯅ ꯂꯧꯊꯣꯛꯄꯤꯔꯤ ꯊꯔꯣꯏ ꯃꯅꯤꯡ ꯂꯧꯊꯣꯛꯏ ꯊꯔꯣꯏ ꯃꯃꯥꯏ ꯍꯥꯏꯃꯤ ꯊꯔꯣꯏ ꯃꯃꯥꯏ ꯑꯩꯁꯦ ꯂꯣꯟ ꯈꯔ ꯁꯣꯏꯕꯅꯤ ꯑꯩꯁꯦ ꯂꯣꯟ ꯈꯔ ꯁꯣꯏꯕꯅꯤ ꯃꯌꯥꯝꯗꯨꯅ ꯃꯌꯥꯝ ꯋꯥꯔꯧꯕ ꯌꯥꯗꯦ ꯆꯥꯛ ꯂꯥꯝꯃꯟꯗꯅ ꯑꯁ ꯄꯨꯛꯁꯦ ꯀꯩ ꯌꯥꯎꯗ꯭ꯔꯤ ꯑꯗꯣ ꯃꯌꯥꯝ ꯑꯩ ꯄꯔꯕ ꯃꯥꯏ ꯇꯧꯊꯣꯛꯄ ꯂꯣꯏꯔꯒꯀꯣ ꯑꯩ ꯊꯣꯡ ꯊꯥꯡꯅꯕ ꯇꯧꯔꯒꯦ ꯑꯗꯣ ꯉꯝꯃꯒꯗꯤ ꯃꯨꯛꯕꯥꯡ ꯇꯧꯔꯛꯀꯦ ꯉꯝꯗ꯭ꯔꯒꯗꯤ ꯇꯧꯔꯔꯣꯏꯒꯦꯀꯣ ꯑꯗꯨꯒꯗꯤ ꯀꯣꯟꯅ ꯑꯃꯨꯛ ꯐꯪꯅꯔꯁꯦ ꯑꯩꯈꯣꯏ ꯑꯕꯨꯡꯉꯣ ꯍꯧꯖꯤꯛ ꯃꯁꯛꯇꯤ ꯎꯠꯂꯣꯏꯒꯦ ꯑꯗꯨ ꯈꯥꯡꯗꯒꯤ ꯊꯔꯣꯏꯁꯦ ꯂꯧꯅ ꯀꯟꯅ ꯆꯨꯞꯄꯤꯕ ꯃꯤꯁꯦ ꯑꯩꯈꯣꯏ ꯑꯕꯨꯡꯉꯣꯅꯤ ꯑꯗꯣ ꯃꯥꯒꯤ ꯊꯔꯣꯏꯁꯦ ꯌꯦꯡꯉꯨꯁꯦ ꯃꯌꯥꯝ ꯆꯨꯞꯄꯤꯕ ꯊꯔꯣꯏ ꯃꯌꯥꯝꯁꯦ ꯌꯦꯡꯉꯨ ꯈꯨꯖꯥ ꯑꯝꯇ ꯌꯦꯡꯉꯨ ꯁꯤ ꯂꯣꯏꯅ ꯃꯥꯅ ꯆꯨꯞꯄꯤꯅꯤꯀꯣ ꯑꯁꯤꯒꯅ ꯑꯩꯈꯣꯏ ꯗꯥꯅ ꯆꯨꯞꯄꯒꯤ ꯆꯨꯞꯈꯥꯛꯇꯤ ꯃꯌꯥꯝꯗ ꯎꯠꯂꯦ ꯁꯤꯒꯅ ꯑꯩꯈꯣꯏ ꯗꯥꯅ ꯆꯨꯞꯄ ꯂꯩꯔꯦ ꯁꯤꯗꯅ ꯑꯩꯅ ꯆꯨꯞꯄ ꯂꯩꯔꯦ ꯁꯤꯒꯅ ꯏꯆꯥꯇꯣꯝꯕꯤꯅ ꯆꯨꯞꯄ ꯂꯩꯔꯦꯀꯣ ꯑꯗꯣ ꯑꯩꯈꯣꯏ ꯑꯕꯨꯡꯉꯣ ꯆꯨꯞꯁꯦ ꯈꯨꯖꯥ ꯑꯃ ꯌꯦꯡꯉꯨꯅꯦ ꯁꯤ ꯂꯣꯏ ꯆꯥꯔꯤꯁꯤ ꯃꯥ ꯍꯧꯖꯤꯛꯐꯥꯎ ꯆꯥꯗꯤ ꯂꯣꯏꯗ꯭ꯔꯤ ꯆꯥꯕ ꯂꯣꯏꯗ꯭ꯔꯤ ꯃꯥ ꯌꯥꯝ ꯍꯥꯎꯔꯦ ꯌꯥꯝ ꯍꯥꯎꯕ ꯍꯥꯎꯏ ꯃꯁꯛ ꯎꯠꯀꯅꯨ ꯍꯥꯏ ꯃꯥꯗꯣ ꯃꯁꯛ ꯎꯠꯄꯤꯔꯔꯣꯏꯒꯦ ꯃꯥ ꯍꯧꯖꯤꯛ ꯀꯟꯅ ꯆꯨꯞꯄꯤ ꯌꯥꯝ ꯍꯥꯎꯈ꯭ꯔꯦ ꯍꯥꯏꯔꯤ ꯃꯇꯣꯡꯗ ꯀꯩꯗꯧ ꯂꯣꯏ ꯊꯝꯃꯤꯕ ꯃꯇꯣꯡꯗ ꯆꯥꯗꯣꯏꯕ ꯑꯃꯨꯛꯇ ꯆꯥꯅꯤ ꯑꯗꯣ ꯍꯥꯎꯗꯣꯏꯕꯅꯤꯗꯣ ꯑꯁꯤꯅ ꯅꯨꯡꯊꯥꯡꯒꯤ ꯂꯩꯔꯦꯀꯣ ꯅꯨꯡꯊꯥꯡꯒꯤꯁꯨ ꯈꯔ ꯑꯃ ꯊꯝꯃꯦ ꯑꯗꯨꯅꯦ ꯃꯌꯥꯝ ꯌꯥꯝ ꯊꯤꯅ ꯍꯥꯎꯔꯝꯈ꯭ꯔꯦ ꯉꯁꯤꯒꯤ ꯊꯔꯣꯏ ꯊꯣꯡꯕꯁꯦꯀꯣ ꯍꯥꯏ ꯀꯥꯟꯗꯗꯤ ꯐꯖꯅ ꯍꯥꯎꯔꯝꯃꯤ ꯃꯌꯥꯝ ꯅꯆꯤꯟ ꯊꯤ ꯍꯥꯏꯅꯤ ꯃꯌꯥꯝ ꯀꯣ ꯁꯥꯊꯤꯅ ꯍꯥꯎꯔꯤ ꯑꯩꯅ ꯊꯣꯡꯉ ꯑꯩꯅ ꯊꯥꯒꯠꯂꯤ ꯇꯁꯦꯡꯅꯒꯤ ꯍꯥꯎꯏꯗ ꯃꯌꯥꯝ ꯍꯥꯎ ꯑꯃ ꯇꯧꯏ ꯍꯥꯎꯕꯗꯨꯅꯕꯨ ꯑꯩꯈꯣꯏ ꯑꯕꯨꯡꯉꯣꯁꯦ ꯈꯥꯡ ꯇꯦꯡꯉꯤ ꯆꯥꯔꯤꯅꯦꯕ ꯃꯌꯥꯝ ꯍꯥꯎꯈ꯭ꯔꯦ ꯆꯥꯔꯤ ꯆꯤꯅꯥꯔ ꯈꯥꯏꯔꯦ ꯃꯌꯥꯝ ꯉꯁꯥꯏꯒꯤ ꯆꯤꯅꯥꯔꯗꯣ ꯂꯥꯏꯗ ꯀꯜꯂꯦ ꯁꯟꯗꯥ ꯋꯥꯏꯔꯝꯗꯀꯣ ꯉꯁꯥꯏ ꯑꯌꯨꯛꯇꯗꯤ ꯀꯠꯄꯗꯣ ꯅꯪꯍꯧꯗ꯭ꯔꯦ ꯑꯗꯨꯗꯨꯅ ꯁꯟꯗꯥ ꯋꯥꯏꯔꯝꯗ ꯑꯣꯏꯅ ꯀꯜꯂꯦ ꯃꯇꯤꯛ ꯊꯥꯕ ꯃꯇꯝꯗ ꯑꯣꯏꯅ ꯀꯠꯆꯔꯦꯀꯣ ꯂꯥꯏꯅꯤꯡꯊꯧꯗ ꯑꯗꯣ ꯍꯧꯖꯤꯛꯇꯣ ꯑꯩꯈꯣꯏ ꯆꯥꯔꯒ ꯍꯥꯎꯏ ꯍꯥꯎꯇꯦ ꯃꯌꯥꯝꯅ ꯈꯪꯍꯜꯂꯛꯀꯦꯀꯣ ꯑꯗꯣ ꯆꯤꯅꯥꯔ ꯑꯃꯁꯤꯅ ꯃꯨꯟꯕ ꯍꯦꯟꯕ ꯑꯗꯨꯃꯥꯏꯅ ꯇꯧꯏ ꯑꯥꯗꯩ ꯊꯅꯝꯒꯗꯅꯤ ꯑꯗꯨ ꯊꯅꯝꯒꯗꯅꯤ ꯑꯥꯗꯩ ꯆꯥꯊꯣꯛꯒꯗꯅꯤ
ha namur ke namur jar roidro lai da kat bajadi gai khatani na haw bu ne haw bu hindo ma le mu chane china ngo ba ko khore kanjus ni ma ji pura maru da bajana thamu da maru tha tôi dùng lại thả thì bị chỉ nào đua nó có thể làm bộ âm đấy rồi nade maru da kamai thamde ba du ga kangal laga maru da thau do ha maya ma chu je ngo changang i to ya sangang i haw ni bo bisi ma ko china da manam di lore manam de wa na mi manam na lore sidra manam da chamun gre nang du kai no he nang ju ha sa sa pu gi phim doi ge no cháu cái đó này chế nó thả cái gì không có làm cái đồ nó có linh gì ai di china maru ne na hause mà đủ ra này lấy bao nhiêu tặng em lấy được này dan le puka kai ngo camera da ne he na kai ngo ko camera da ne na sak thing ngo ko da je bo asing ba real da na mi ni ba chak ko je do camera da lo ti ai shu da wi camera da na sam thi je ge no je bo usin ngo mi ngo da nang mana da bo ani ya le da te thang ngo ro cha da si haw ra ông cái thùng ra hai chân nào bật tao ạ những này mình gì này mẹ em hào cái gì vậy có mình mới xì bạn ấy mà xem chơi mà cần mang lên vậy apa mau mian dulu nih ada enggak saya cari tahu nó chung này thấy chưa kerja kok thấy bạn chân wah kok kok begitu tuh pak thadaba usagi bot cha phangjaba ngai sat ti na nunga kai de leng doi no dan posta na lai ko mi ma cha hoi kai ta ba itu pam susur bari baik untuk saman du kai ai no susur bari baik untuk saman da kai ai no baik untuk dia aku yam ke do ijat ke to bom hamne ko baik untuk da leng ba kai hanya da ba kisna ki keno da adamai baik untuk saman yam to chala ne tengu sam saman itu ai ni piu na ba chat pa ka malu re ha di aku ni pi ma pam da chat pa se ana sa ba di hai di eh angang ki keno ka sel bu tho nei phi dong do lu ne na sung toi toi sa sala di na adi ma bong itu si alai bilo to pam dekar bi sela ga hai ra ba ma kai la mi ne cha da han la ga ne cha nang ki nang hoje ji nang ki film se kamai ta nang ki susur bai chat pa da ai se hoje ji film se ai di susu bari bu mala gre dai jum no mai to le moi ne tau ba do kamai tau ga ba ai khang na thon cha pa se kamai tau ge moi tu ta jum chale le moi kamai tau ge hai ba ni da chia lo tho phamu hai ba hoje ji hai de da do hai de ai sa ne bi ma pam ki ija dam na kaliko ni pa se itu da hai de ba ai sa mai ba sa lo sa ta kira hai mi ta kira makan ni hang tu si makan please ta ke yawi yang itu to sa ko oh di jang nun tau ina me ni pa to mane na ai na sun ni kai bo kari bo ai ai na ta ta ni sun ijat to acha sian lau mai kan ni cha cha ni ngam nung ji ga man dream sa ijat ta cha na lak pa ne ba nang se baru itu tu baru mau kai tu do sak lo na sa ni sun ti puji ku la no na sa da ngai le ho ba ni na ko ai no ala sa san le no ai te na hoi sun ti puji ku la ri ba na ja ni sa ni do sa la puta ngai ni kai ijat ta ka le sa adam yang ji khoi da se khoi jum da ta toi ni ko ipam da ta toi ni ba ado khoi ba ji gi ja toi se khoi ba ji do heng silchar da doctor da pujam doi ni ba ko masangam da ba do ꯑꯗꯨꯗꯨꯒꯤ ꯃꯥ ꯍꯪꯕ ꯆꯠꯄ ꯍꯥꯏꯇꯥꯔꯦ ꯍꯪꯕ ꯆꯠꯄ ꯁꯨꯗꯣꯏꯗꯤꯅꯦ ꯁꯤꯒꯅ ꯍꯪꯒꯥꯝ ꯌꯥꯎꯔꯦꯀꯣ ꯍꯪꯒꯥꯝ ꯈꯔ ꯃꯃꯥ ꯆꯥꯅꯕ ꯄꯤꯔꯦ ꯑꯗꯨꯒ ꯁꯤꯒꯅ ꯑꯩꯒꯤ ꯀꯩꯅꯣꯗꯣ
ꯆꯤꯅꯥꯔꯗꯣ ꯑꯩꯒꯤ ꯆꯤꯅꯥꯔ ꯃꯨꯟꯕꯗꯣ ꯃꯌꯥꯝꯅꯁꯨ ꯑꯩꯉꯣꯟꯗ ꯀꯣꯃꯦꯟꯇ ꯍꯥꯏꯔꯛꯏꯅꯀꯣ ꯆꯤꯅꯥꯔꯗꯣ ꯑꯩꯈꯣꯏ ꯕꯥꯖꯤꯒꯤ ꯑꯩꯈꯣꯏ ꯄꯄꯥꯒꯤ ꯑꯃꯈꯛ ꯄꯤꯈꯣ ꯍꯥꯏꯅ ꯍꯥꯏꯕꯗꯣ ꯑꯩꯅ ꯃꯌꯥꯝꯀꯣ ꯑꯁꯤꯁꯦ ꯈ꯭ꯋꯥꯏꯗꯒꯤ ꯃꯨꯟꯕ ꯈ꯭ꯋꯥꯏꯗꯒꯤ ꯍꯥꯎꯒꯗꯕ ꯈꯟꯗꯣꯛꯑꯒ ꯕꯥꯖꯤꯒꯤ ꯑꯃ ꯊꯝꯕꯤꯔꯤꯅꯦꯕꯀോ ꯑꯗꯣ ꯁꯤꯁꯦ ꯉꯁꯤ ꯊꯤꯜꯂꯨꯔꯅꯤ ꯑꯩꯈꯣꯏꯗꯥꯅꯀꯣ ꯑꯗꯨꯅꯦ ꯑꯗꯣ ꯑꯩꯈꯣꯏꯗꯥꯁꯤꯒ ꯔꯦꯗꯤ ꯑꯣꯏꯅ ꯂꯩꯔꯦꯀꯣ ꯑꯗꯣ ꯃꯌꯥꯝꯅ ꯑꯩꯈꯣꯏ ꯕꯥꯖꯤ ꯍꯪꯕ ꯆꯠꯂꯨꯆꯣ ꯍꯥꯏꯅ ꯍꯥꯏꯕꯗꯣ ꯕꯥꯖꯤꯒꯤ ꯃꯅꯥꯛꯇ ꯆꯠꯂꯒ ꯁꯦꯕꯥ ꯇꯧꯔꯨꯆꯣ ꯍꯥꯏꯅ ꯍꯥꯏꯕꯗꯣ ꯑꯗꯨꯗꯣ ꯑꯩꯗꯣ ꯆꯠꯄ ꯉꯝꯗ꯭ꯔꯦꯕꯀꯣ ꯀꯩꯒꯤꯅꯣ ꯍꯥꯏꯗꯤ ꯑꯩꯈꯣꯏꯗꯥ ꯊꯤꯟꯗꯣꯛꯁꯤ ꯃꯌꯥꯝ ꯑꯩꯈꯣꯏꯗꯥ ꯒꯥꯔꯤ ꯃꯐꯝꯐꯥꯎ ꯆꯠꯃꯤꯟꯅꯁꯤꯀꯣ ꯑꯗꯣ ꯑꯩꯗꯣ ꯆꯠꯄ ꯉꯝꯗꯦꯕꯀꯣ ꯀꯩꯒꯤꯅꯣ ꯍꯥꯏꯗꯤ ꯌꯨꯝꯁꯦ ꯊꯥꯗꯣꯛꯅ ꯍꯦꯛꯇ ꯆꯠꯄꯗꯣ ꯍꯦꯛꯇ ꯉꯝꯗꯦꯕꯀꯣ ꯑꯗꯨꯅ ꯍꯌꯦꯡꯗꯤ ꯗꯣꯛꯇꯔꯗ ꯄꯨꯖꯃꯅꯤ ꯑꯩꯈꯣꯏ ꯕꯥꯖꯤꯗꯣ ꯑꯗꯨꯒꯤ ꯑꯗꯨꯝ ꯑꯗꯨꯗꯒꯤ ꯍꯜꯂꯛꯑꯒꯀꯣ ꯑꯩ ꯑꯗꯨꯝ ꯑꯩꯈꯣꯏ ꯑꯉꯥꯡꯁꯤꯡꯒꯤ ꯁ꯭ꯀꯨꯜꯒꯤ ꯁꯨꯇꯤ ꯐꯪꯕ ꯃꯇꯝꯗ ꯑꯣꯏꯅ ꯆꯠꯀꯦ ꯅꯣꯡꯃ ꯑꯍꯤꯡ ꯑꯃ ꯂꯩꯔꯨꯒꯦ ꯑꯩꯈꯣꯏ ꯕꯥꯖꯤꯒꯤ ꯁꯦꯕꯥ ꯇꯧꯔꯨꯒꯦ ꯍꯥꯏꯅꯗꯤ ꯈꯜꯂꯦꯕꯀꯣ ꯑꯩꯈꯣꯏ ꯗꯥꯅꯁꯨ ꯆꯠꯂꯨꯆꯣ ꯍꯥꯏꯅ ꯌꯥꯝ ꯀꯟꯅ ꯍꯥꯏꯗꯣ ꯃꯃꯥꯅ ꯗꯣꯛꯇꯔꯗ ꯑꯝꯇꯪ ꯄꯨꯖꯃꯨꯈꯤꯒꯦ ꯄꯨꯖꯝꯃꯒ ꯑꯗꯩꯗꯤ ꯍꯜꯂꯛꯑꯒ ꯑꯣꯏꯅ ꯂꯥꯛꯑꯣ ꯍꯥꯏꯅ ꯑꯩꯈꯣꯏ ꯃꯥꯅ ꯍꯥꯏꯀꯣ ꯑꯗꯨꯃꯥꯏꯅ ꯑꯗꯨꯗꯨꯒꯤꯉꯁꯤꯗꯣ ꯑꯩ ꯆꯠꯇ꯭ꯔꯦꯕ ꯊꯕꯛꯁꯨ ꯈꯔ ꯀꯟꯕꯀꯣ ꯑꯗꯨꯒꯤ ꯑꯩꯁꯨ ꯈ꯭ꯋꯥꯡ ナꯅ ꯂꯩꯕꯗꯨꯅ ꯆꯠꯄꯗꯣ ꯌꯥꯗ꯭ꯔꯦ ꯑꯗꯨꯒꯤ ꯑꯩꯈꯣꯏ ꯗꯥ ꯑꯣꯏꯅ ꯃꯇꯣꯟꯇ ꯑꯣꯏꯅ ꯃꯥ ꯃꯊꯟꯇ ꯑꯣꯏꯅ ꯆꯠꯂꯦ ꯐꯣꯟꯗꯗꯤ ꯕꯥꯖꯤꯒ ꯋꯥꯔꯤ ꯁꯥꯟꯅꯔꯦꯕꯀꯣ ꯑꯗꯣ ꯑꯩꯗꯣ ꯈ꯭ꯋꯥꯡ ꯉꯝꯗꯕꯅꯤꯅ ꯆꯠꯄꯗꯣ ꯅꯨꯡꯉꯥꯏꯇ꯭ꯔꯕꯀꯣ ꯂꯝꯕꯤꯁꯨ ꯁꯥꯡꯉꯤꯗꯅ ꯑꯗꯨꯒꯤꯅꯦ ꯑꯩꯈꯣꯏ ꯗꯥ ꯍꯣꯏ ꯍꯧꯖꯤꯛ ꯍꯦꯔꯣ ꯁꯥꯔꯤꯁꯦ ꯌꯦꯡꯉꯨꯁꯦ ꯈꯨꯗꯥꯡꯒꯁꯦ ꯃꯨꯁꯟꯒꯅꯤ ꯀꯥꯏꯅꯒ ꯈꯨꯗꯥꯡ ꯆꯟꯕꯤꯒ ꯂꯤꯛꯈꯥꯏꯈ꯭ꯔꯦ ꯅꯤꯄꯥ ꯍꯣꯏ 6 pack चलो ꯄꯨꯟꯁꯤ ꯆꯠꯂꯤ ꯀꯗꯣꯝꯗ ꯆꯠꯇꯣꯏꯅꯣ ꯁꯣꯟꯗꯩꯔ ꯁꯣꯟꯗꯒꯤ ꯍꯥꯏꯔ ꯆꯠꯆꯣ ꯏꯟꯖꯥꯡ ꯂꯥꯛꯎ ꯀꯨꯏꯔꯛꯀꯅꯨ ꯈꯪꯕ꯭ꯔꯥ ꯁ꯭ꯀꯨꯜ ꯑꯃ ꯅꯪꯗꯤ ꯀꯩꯅꯣꯗ ꯆꯪꯉꯛꯏ ꯒꯦꯝ ꯁꯥꯟꯅꯗꯤ ꯀꯃꯥꯏꯅ ꯇꯧꯕ ꯃꯃꯥꯒꯤꯔꯥ ꯃꯌꯥꯝ ꯗꯥ ꯆꯠꯈꯔꯦ ꯑꯗꯣ ꯑꯗꯨꯅꯦ ꯑꯩ ꯈ꯭ꯋꯥꯡꯗꯣ ꯉꯝꯗꯕꯒꯤ ꯃꯌꯥꯝ ꯆꯠꯄ ꯉꯝꯗ꯭ꯔꯦꯀꯣ ꯑꯗꯩ ꯃꯤꯠꯁꯨ ꯅꯥꯕ ꯃꯤꯠꯁꯤ ꯁꯣꯅꯥꯀꯟꯒꯤ ꯃꯤꯠꯁꯦ ꯄꯣꯝꯅ ꯅꯥꯕꯗꯣ ꯑꯗꯨꯗꯨꯒꯤ ꯅꯨꯡꯁꯤꯠ ꯅꯨꯡꯁꯥ ꯌꯥꯝꯅ ꯐꯨꯕꯗꯣ ꯑꯗꯨꯗꯨꯒꯤꯁꯨ ꯀꯤꯖꯅ ꯆꯠꯇ꯭ꯔꯦꯕꯀꯣ ꯑꯗꯩꯗꯤ ꯍꯌꯦꯡꯒꯤ ꯁꯤꯞꯇꯤꯂꯥꯒꯤꯁꯨ ꯐꯤꯔꯣꯟ ꯇꯨꯕꯒ ꯈꯣꯠꯄꯒ ꯇꯧꯗꯣꯏꯃꯤꯅꯀꯣ ꯃꯤꯒꯤ ꯐꯤꯗꯣ ꯂꯣꯏꯗ꯭ꯔꯤꯑꯕ ꯑꯗꯨꯗꯨꯅ ꯈ꯭ꯋꯥꯡꯗꯤ ꯈꯤꯇꯪ ꯅꯥꯕ ꯐꯔꯦ ꯉꯔꯥꯡ ꯄꯦꯟ ꯀꯤꯂꯔ ꯆꯥꯁꯜꯂꯦ ꯒꯦꯁꯀꯤ ꯍꯤꯗꯥꯛꯁꯨ ꯆꯥꯏ ꯄꯦꯟ ꯀꯤꯂꯔꯁꯨ ꯆꯥꯏꯀꯣ ꯉꯔꯥꯡ ꯄꯦꯟ ꯀꯤꯂꯔꯗꯣ ꯆꯥꯕꯗꯒꯤ ꯑꯗꯨꯝ ꯈ꯭ꯋꯥꯡ ꯅꯥꯕꯗꯤ ꯑꯗꯨꯝ ꯐꯈ꯭ꯔꯦ ꯑꯗꯣ ꯈꯇꯪꯗꯤ ꯑꯗꯨꯝ ꯅꯥꯔꯦꯕꯀꯣ ꯌꯥꯝ ꯀꯟꯅ ꯅꯥꯕꯗꯣ ꯑꯗꯨꯗꯤ ꯑꯣꯏꯗ꯭ꯔꯦ ꯑꯗꯣ ꯃꯌꯥꯝ ꯃꯈꯥ ꯇꯥꯅ ꯉꯁꯤꯒꯤ ꯕ꯭ꯂꯣꯒꯁꯦ ꯑꯗꯨꯝ ꯌꯦꯡꯍꯜꯂꯛꯑꯒꯦ ꯑꯗꯣ ꯍꯧꯖꯤꯛꯀꯤ ꯑꯣꯏꯅꯗꯤ ꯃꯌꯥꯝ ꯁ꯭ꯋꯥꯏꯁꯤꯒ ꯑꯩ ꯂꯣꯏꯁꯤꯜꯂꯒꯦꯀꯣ